"ꯏꯃꯥ, ꯀꯔꯤ ꯇꯧꯔꯕꯒꯦ ꯑꯗꯌꯥꯝ ꯀꯟꯅ ꯂꯥꯎꯕꯤꯔꯤꯕꯗꯨꯕꯣ?" "ꯏꯁ, ꯀꯔꯤ ꯇꯧꯔꯕꯒꯦ ꯀꯥꯏꯅ? ꯑꯩꯅ ꯇꯧꯔꯤꯁꯦ ꯅꯪ ꯅꯃꯤꯠꯇꯨ ꯎꯗ꯭ꯔꯣ? ꯍꯥ? ꯅꯃꯤꯠꯇꯨ ꯎꯗ꯭ꯔꯕ? ꯅꯪꯅ ꯑꯩ ꯇꯨꯅꯕꯅꯦ ꯍꯥꯏꯗꯨꯅ ꯏꯁꯤꯡ ꯁꯣꯛꯂꯒ ꯃꯁꯤꯗ ꯍꯩꯗꯣꯛꯂꯤꯕ ꯑꯣꯏꯔꯝꯒꯅꯤꯅꯦ꯫ ꯃꯁꯤ ꯄꯨꯝꯅꯃꯛꯁꯦ ꯅꯪꯅ ꯊꯣꯛꯍꯜꯂꯤꯕ ꯉꯥꯛꯇꯅꯤ, ꯅꯪꯅ ꯊꯣꯛꯍꯜꯂꯤꯕ꯫" "ꯏꯃꯥ, ꯑꯩꯅ ꯇꯧꯕ ꯅꯠꯇꯤꯌꯦ꯫ ꯑꯩꯗꯤ ꯉꯁꯥꯏꯈꯩ ꯆꯥꯛꯈꯨꯝꯗ ꯆꯥꯛ ꯊꯣꯡꯗꯨꯅ ꯂꯩꯔꯨꯏꯌꯦ꯫" "ꯏꯁ, ꯑꯩꯅ ꯇꯧꯕ ꯅꯠꯇꯤꯌꯦ ꯀꯥꯏꯅꯒ꯫ ꯏꯕꯦꯝꯃ, ꯅꯪꯅ ꯇꯧꯗ꯭ꯔꯕꯗꯤ ꯏꯃꯨꯡ ꯑꯁꯤꯗ ꯇꯧꯕꯤꯅꯕ ꯀꯅꯥ ꯂꯩꯔꯤꯕꯒꯦ? ꯅꯪꯅ ꯇꯧꯗ꯭ꯔꯕꯗꯤ ꯀꯅꯥ ꯇꯧꯗꯣꯔꯤꯕꯒꯦ ꯏꯃꯨꯡ ꯑꯁꯤꯗ? ꯅꯃꯥ ꯑꯁꯤꯕꯗꯨꯅꯗꯤ ꯐꯖꯅ ꯇꯥꯛꯄꯤ ꯇꯝꯕꯤꯔꯝꯗ꯭ꯔꯕꯅꯤꯅ ꯑꯐ ꯐꯠꯇꯕꯒꯤ ꯃꯔꯝꯁꯤꯗꯤ ꯀꯔꯤꯝꯇ ꯈꯪꯗ꯭ꯔꯦꯅꯦ ꯅꯪ꯫ ꯅꯪꯅ ꯇꯧꯗ꯭ꯔꯕꯗꯤ ꯏꯃꯨꯡ ꯑꯁꯤꯗꯅꯦ ꯇꯧꯕꯤꯅꯕ ꯀꯅꯥꯝꯇ ꯂꯩꯇꯦ꯫ ꯋꯥꯔꯛꯇꯕꯤꯁꯤꯗꯤ꯫" "ꯏꯃꯥ, ꯋꯥꯒꯤ ꯋꯥ ꯆꯨꯝꯅ ꯉꯥꯡꯕꯤꯌꯨ꯫ ꯏꯃꯥꯅ ꯋꯥ ꯉꯥꯡꯕ ꯈꯨꯗꯤꯡꯒꯤ ꯑꯩꯒꯤ ꯂꯥꯏꯑꯣꯏꯈ꯭ꯔꯕ ꯏꯃꯥꯗꯨꯕꯨ ꯄꯟ ꯄꯟꯗꯨꯅ ꯉꯥꯡꯕꯗꯨꯗꯤ ꯅꯆꯥ ꯑꯩ ꯈꯤꯇꯪꯗꯤ ꯅꯨꯡꯉꯥꯏꯖꯗꯦ ꯏꯃꯥ꯫" "ꯏꯁ, ꯍꯥꯏꯔꯦ, ꯍꯥꯏꯔꯦ, ꯅꯪ ꯀꯩꯗꯧꯒꯦ ꯍꯥꯏꯕꯅꯣ? ꯍꯥꯏꯔꯦ꯫ ꯅꯪꯒꯤ ꯅꯔꯝ ꯆꯠꯇꯨꯅꯅꯤꯅꯦꯍꯦ ꯏꯕꯦꯝꯃ, ꯑꯩꯅ ꯍꯥꯏꯔꯤꯕꯁꯦ ꯅꯔꯝ ꯆꯠꯇꯨꯅ ꯅꯃꯥꯗꯨꯅ ꯇꯥꯛꯄꯤ ꯇꯝꯕꯤꯔꯝꯗꯕꯒꯤ ꯅꯠꯇ꯭ꯔꯣ ꯅꯪ ꯉꯁꯤ ꯇꯧꯔꯤꯕꯁꯦ ꯏꯃꯨꯡ ꯑꯁꯤꯗ? ꯑꯩꯈꯣꯏꯗꯤꯅꯦ ꯅꯪꯒꯤ ꯃꯤꯑꯣꯠꯄꯁꯤꯗꯅꯦ ꯈꯥꯡꯗꯨꯅ ꯂꯩꯕ ꯉꯝꯗ꯭ꯔꯦꯅꯦꯍꯦ꯫ ꯆꯪꯈ꯭ꯔꯣ ꯆꯠꯂꯣ, ꯅꯁꯛꯀꯗꯣ ꯌꯦꯡꯗꯦ꯫ ꯋꯥꯔꯛꯇꯕꯤꯁꯤꯗꯤ꯫ ꯅꯁꯛꯀꯗꯣ ꯑꯩ ꯃꯥꯡꯗ ꯌꯥꯝ ꯀꯨꯏꯅ ꯎꯠꯀꯅꯨ꯫ ꯆꯪꯈ꯭ꯔꯣ ꯆꯠꯂꯣ꯫" ꯏꯁ, ꯀꯩꯁꯨ ꯂꯩꯇꯕꯤ ꯃꯥꯒꯨꯝꯕꯤ ꯑꯃꯅꯁꯨ ꯑꯩꯉꯣꯟꯗꯒꯁꯨ ꯁꯤꯡꯅꯕ ꯁꯥꯔꯤꯅꯦ꯫ ꯊꯝꯕꯥꯜ ꯑꯩꯉꯣꯟꯗ, ꯊꯝꯕꯥꯜ ꯑꯩꯒꯤ ꯏꯇꯤꯛ ꯈꯪꯍꯟꯒꯦꯗꯅ ꯅꯪ꯫ ꯑꯩꯅ ꯁꯨꯝ ꯀꯔꯤ ꯇꯧꯔꯨꯗꯣꯏꯅꯣ ꯍꯥꯏꯗꯨꯅ ꯈꯟꯗꯣꯛꯇꯨꯅ ꯂꯩꯕꯁꯤꯗ ꯃꯁꯤ ꯌꯥꯝꯅ ꯍꯦꯟꯖꯜꯂꯛꯀꯗꯧꯔꯤ꯫ ꯈꯪꯒꯅꯤꯗꯅ ꯅꯪ꯫ ꯊꯝꯕꯥꯜ ꯑꯩꯅ ꯀꯩꯗꯧꯔꯛꯀꯦ ꯍꯥꯏꯕꯗꯣ ꯅꯪ ꯅꯃꯤꯠ ꯊꯤꯠꯅ ꯌꯦꯡꯉꯨ ꯅꯪ꯫ ꯇꯥ ꯐꯔꯨꯛ, ꯅꯆꯜ ꯂꯥꯛꯆꯔꯤꯕꯁꯦ ꯇꯥ ꯐꯔꯨꯛꯀ ꯇꯥꯟꯅꯗꯕ ꯌꯥꯗꯕ ꯋꯥ ꯑꯃ ꯂꯩꯔꯦ꯫ ꯑꯗꯨꯅ ꯅꯆꯜ ꯂꯥꯛꯆꯔꯤꯕꯅꯤ꯫ ꯀꯔꯤꯒꯨꯝꯕ ꯅꯆꯜꯅ ꯍꯥꯏꯔꯤꯕ ꯋꯥ ꯑꯁꯤ ꯇꯥ ꯐꯔꯨꯛꯅ ꯌꯥꯕꯤꯔꯒꯗꯤ, ꯇꯥ ꯐꯔꯨꯛꯅ ꯍꯥꯏꯕ ꯁꯦꯟꯐꯝ ꯈꯨꯗꯤꯡꯃꯛ ꯅꯆꯜꯅ ꯄꯤꯖꯒꯦ꯫ ꯅꯆꯜꯅ ꯍꯥꯏꯔꯤꯕꯁꯦ ꯇꯥꯗꯅ ꯑꯃꯨꯛꯇ ꯌꯥꯕꯤꯌꯨꯕ꯫ ꯀꯔꯤ ꯋꯥꯐꯝꯅꯣꯅꯦ ꯏꯕꯦꯝꯃ? ꯅꯪꯅ ꯑꯩꯒ ꯇꯥꯟꯅꯗ ꯌꯥꯗꯦ ꯍꯥꯏꯁꯤꯕꯣ? ꯀꯔꯤ ꯋꯥꯐꯝꯅꯣ ꯍꯥꯏꯌꯨ꯫ ꯇꯥꯗꯅ ꯉꯝꯒꯗꯕ ꯊꯕꯛ ꯑꯣꯏꯔꯕꯗꯤ ꯅꯪꯅ ꯍꯥꯏꯔꯤꯕ ꯋꯥꯗꯣ ꯇꯥꯗ ꯌꯥꯒꯦ꯫ ꯑꯁꯨꯝꯅ ꯊꯝꯕꯥꯜꯅ ꯐꯔꯨꯛꯇ ꯋꯥꯔꯤꯁꯤꯡ ꯑꯗꯨꯕꯨ ꯂꯣꯏꯅ ꯂꯤꯔꯝꯃꯤ꯫ ꯐꯔꯨꯛꯁꯨ ꯊꯝꯕꯥꯜꯅ ꯁꯦꯟ ꯌꯥꯝꯅ ꯄꯤꯒꯅꯤ ꯍꯥꯏꯕ ꯑꯗꯨꯗ ꯃꯍꯥꯛ ꯑꯐ ꯐꯠꯇ ꯀꯔꯤꯅꯣ ꯈꯪꯗꯕ ꯃꯈꯩ ꯃꯍꯥꯛꯅ ꯁꯝꯄꯨ ꯑꯃꯗ ꯀꯦꯃꯤꯀꯦꯜ ꯀꯌꯥ ꯑꯃ ꯍꯥꯞꯂꯗꯨꯅ ꯊꯝꯕꯥꯜꯗ ꯄꯤꯔꯝꯃꯤ꯫ ꯏꯕꯦꯝꯃ ꯊꯝꯕꯥꯜ, ꯅꯪꯅ ꯄꯥꯝꯂꯤꯕ ꯊꯕꯛ ꯑꯗꯣ ꯂꯣꯏꯅ ꯊꯣꯛꯂꯗꯕꯅꯤ꯫ ꯃꯁꯤꯒꯤ ꯁꯝꯄꯨ ꯑꯁꯦ ꯃꯉꯣꯟꯗ ꯂꯨꯖꯍꯜꯂꯣ꯫ ꯃꯗꯨ ꯑꯣꯏꯔꯕꯗꯤ ꯅꯪꯅ ꯄꯥꯝꯖꯔꯤꯕꯗꯣ ꯅꯤꯡꯕ ꯊꯨꯡꯂꯗꯕꯅꯤ꯫ ꯌꯥꯝꯅ ꯅꯨꯡꯉꯥꯏꯖꯔꯦ ꯇꯥ ꯐꯥꯔꯨꯛ꯫ ꯇꯥ ꯐꯥꯔꯨꯛꯀꯤ ꯇꯧꯕꯤꯃꯜ ꯅꯆꯜꯅ ꯀꯩꯗꯧꯅꯨꯡꯗ ꯀꯥꯎꯖꯔꯣꯏ꯫ ꯐꯔꯦ, ꯑꯗꯨꯗꯤ ꯇꯥꯗ ꯅꯆꯜ ꯑꯃꯨꯛ ꯌꯧꯖꯈ꯭ꯔꯒꯦ꯫ ꯏꯁ, ꯉꯁꯤꯗꯤ ꯑꯣꯟꯊꯣꯛꯅ ꯅꯨꯡꯉꯥꯏꯈ꯭ꯔꯦꯗꯀꯣ ꯏꯁꯥꯁꯦ꯫ ꯑꯩꯅ ꯈ꯭ꯋꯥꯏꯗꯒꯤ ꯅꯨꯡꯁꯤꯗꯕ ꯃꯤ ꯑꯃ ꯂꯃꯟ ꯈꯨꯝꯂꯅꯤ ꯈꯟꯕꯗ ꯏꯁꯥꯁꯦ ꯌꯥꯝꯅ ꯍꯔꯥꯎꯖꯩ꯫ ꯏꯁ, ꯃꯥꯅ ꯗꯦꯜꯂꯤ ꯆꯠꯇꯣꯔꯤ ꯀꯥꯏꯅꯀ ꯍꯔꯥꯎꯗꯅꯒ ꯂꯩꯖꯔꯤꯕꯗꯣ ꯆꯠꯄ ꯐꯪꯕ꯭ꯔꯥ ꯌꯦꯡꯒꯦꯕ꯫ ꯉꯁꯤꯗꯤ ꯊꯝꯕꯥꯜ ꯂꯩꯈꯩꯗꯤ ꯈꯪꯉꯅꯤꯗꯣ ꯅꯪ꯫ ꯕꯦꯝꯃ, ꯅꯪ ꯂꯥꯏꯔꯤꯛ ꯄꯥꯔꯤꯕꯔꯣ? ꯏꯃꯥꯁꯦ ꯅꯪꯉꯣꯟꯗ ꯌꯥꯝꯅ ꯂꯥꯟꯈ꯭ꯔꯕꯅꯤꯗꯣ꯫ ꯏꯃꯥꯅꯅꯦ, ꯅꯈꯣꯏ ꯑꯅꯤꯕꯨ ꯑꯄꯣꯛꯄ ꯄꯣꯛꯇꯕ ꯍꯥꯏꯗꯨꯅꯅꯦ ꯈꯥꯏꯔꯨꯔꯦ꯫ ꯅꯪ ꯏꯃꯥꯕꯨ ꯋꯥꯔꯧꯒꯅꯨꯀꯣ꯫ ꯏꯆꯥꯗꯤ ꯆꯠꯀꯗꯕ ꯍꯌꯦꯡ ꯍꯪꯆꯤꯠꯇ ꯉꯥꯏꯔꯦꯗꯣ꯫ ꯅꯁꯝ ꯅꯅꯥꯒꯗꯣ ꯏꯃꯣꯠ ꯃꯣꯠꯅ ꯎꯏ ꯍꯥꯏꯗꯨꯅ ꯏꯃꯥꯅꯅꯦ, ꯁꯤꯒꯤ ꯁꯝꯄꯨꯁꯤ ꯌꯥꯝꯅ ꯐꯩ, ꯁꯝ ꯅꯝꯒꯁꯦ ꯌꯥꯝꯅ ꯁꯥꯡꯉꯤ ꯐꯩ ꯍꯥꯏꯕꯗꯨꯗꯅꯦ, ꯏꯃꯥꯅꯅꯦ ꯂꯩꯔꯛꯄꯅꯤ꯫ ꯏꯆꯥꯒꯤ ꯁꯝꯗꯨꯁꯨ ꯏꯃꯣꯠ ꯃꯣꯠꯅ ꯎꯔꯦ꯫ ꯏꯆꯥꯅꯦ, ꯐꯖꯅ ꯂꯨꯖꯊꯣꯛꯑꯣꯀꯣ꯫ ꯏꯃꯥ, ꯅꯆꯥꯅ ꯏꯃꯥꯗ ꯀꯔꯤꯁꯨ ꯈꯟꯕ ꯂꯩꯇꯦꯗ꯫ ꯏꯃꯥꯅ ꯉꯥꯡꯁꯛꯇꯅꯕꯨ ꯀꯅꯥꯅ ꯉꯥꯡꯒꯅꯤ? ꯐꯔꯦ ꯏꯃꯥ, ꯁꯝꯄꯨꯗꯨ ꯁꯤꯗ ꯊꯝꯕꯤꯔꯝꯃꯣ꯫ ꯑꯩ ꯂꯥꯏꯔꯤꯛꯁꯦ ꯉꯥꯏꯍꯥꯛꯇ ꯄꯥꯍꯧꯈꯤꯒꯦ꯫ ꯀꯔꯤꯅꯣ ꯑꯩꯈꯣꯏ ꯃꯥꯅ ꯉꯁꯤ ꯇꯧꯔꯤꯕꯁꯤꯅ? ꯅꯍꯥꯟꯈꯩꯅ ꯏꯆꯦꯁꯤꯗ ꯉꯥꯡꯕꯒ ꯁꯛꯄꯒ ꯑꯩꯉꯣꯟꯗ ꯐꯥꯎꯕ ꯅꯞꯁꯟꯅꯔꯨꯅꯣꯅ ꯅꯨꯡꯇꯤꯒꯤ ꯍꯦꯛ ꯍꯥꯏꯔꯤꯕ꯫ ꯑꯗꯨꯒ ꯏꯆꯦꯁꯤꯒꯤ ꯁꯝꯄꯨꯒ ꯂꯩꯕꯤꯔꯛꯇꯅ ꯇꯧꯔꯤꯕꯁꯤꯕꯨ ꯀꯔꯤ ꯋꯥꯈꯜ ꯑꯃꯨꯛ ꯂꯥꯛꯂꯕꯖꯥꯠꯅꯣꯅꯦ ꯏꯃꯥꯁꯤꯕꯣ? ꯏꯁ, ꯑꯩꯒꯤꯗꯤ ꯂꯩꯔꯛꯇꯦ, ꯑꯗꯨꯒ ꯏꯆꯦꯒꯤ ꯁꯝꯄꯨꯒ ꯂꯩꯕꯤꯔꯛꯇꯅꯒ ꯇꯧꯔꯤꯕꯁꯤꯕꯨ ꯐꯕꯨ ꯐꯖꯥꯠꯂꯅꯦ ꯃꯥꯏ ꯁꯝꯄꯨꯁꯤꯕꯣ? ꯃꯁꯤꯗꯤ ꯀꯥꯟꯅꯗꯦ꯫ ꯑꯩ ꯍꯥꯟꯅ ꯍꯦꯛꯇ ꯂꯨꯖꯗꯨꯅ ꯌꯦꯡꯊꯣꯛꯀꯦ꯫ ꯐꯔꯦ ꯐꯔꯦ, ꯁꯝꯄꯨꯁꯦ ꯁꯤꯗ ꯊꯝꯂꯝꯂꯒꯦꯀꯣ꯫ ꯅꯁꯝꯗꯣ ꯐꯖꯅ ꯂꯨꯖꯊꯣꯛꯂꯣ꯫ ꯀꯔꯤꯅꯣ ꯉꯁꯤ ꯑꯩꯈꯣꯏ ꯏꯃꯥꯇꯣꯟꯅ ꯈꯪꯍꯧꯗꯅ ꯑꯩꯒꯤ ꯁꯝꯄꯨꯒ ꯂꯩꯕꯤꯔꯛꯂꯤꯕꯁꯤꯕꯣ? ꯅꯍꯥꯟꯈꯩꯒꯁꯨ ꯃꯑꯣꯡ ꯏꯃꯥꯟ ꯃꯥꯟꯅꯗꯦ ꯏꯃꯥꯇꯣꯟꯁꯦ꯫ ꯀꯔꯤꯕꯨ ꯈꯜꯂꯤꯕꯖꯥꯠꯅꯣ? ꯁꯝꯄꯨꯗꯨꯗꯒ ꯀꯔꯤ ꯀꯔꯤꯒ ꯍꯥꯞꯆꯜꯂꯝꯗꯅꯅꯦ꯫ ꯃꯗꯨꯗꯤ ꯍꯥꯞꯄꯝꯃꯣꯏꯗ, ꯑꯩꯅ ꯄꯥꯈꯟꯗ ꯈꯟꯖꯟꯕ ꯑꯣꯏꯔꯝꯒꯅꯤ꯫ ꯑꯗꯨ ꯌꯥꯝꯅ ꯐꯠꯇꯕꯗꯤ ꯅꯠꯇꯦꯗ꯫ ꯃꯍꯥꯛꯀꯤꯁꯨ ꯄꯦꯟꯖꯗꯗꯅ ꯄꯪꯇꯧꯗ ꯇꯧꯕꯅꯤꯗ꯫ ꯑꯩ ꯑꯗꯨꯒꯤ ꯐꯠꯇꯕ ꯋꯥꯈꯜꯗꯣ ꯈꯟꯕ ꯌꯥꯕ ꯅꯠꯇꯦꯗ꯫ ꯀꯔꯤꯁꯨ ꯇꯧꯔꯝꯃꯣꯏꯗ ꯏꯃꯥꯅ꯫ ꯏꯁ, ꯑꯩꯈꯣꯏ ꯃꯥꯁꯤ ꯌꯦꯡꯉꯨꯅꯦ, ꯑꯩꯒꯤꯒꯗꯤ ꯅꯣꯡꯃꯇ ꯁꯝꯄꯨꯒꯁꯦ ꯂꯩꯕꯤꯕ ꯅꯠꯇꯦꯕ꯫ ꯑꯗꯨꯒ ꯃꯥꯅ ꯏꯆꯦꯒꯤꯒ ꯂꯩꯔꯛꯇꯅ ꯁꯤꯗꯒ ꯊꯝꯂꯝꯂꯤꯕꯁꯦ ꯌꯦꯡꯉꯣꯕ꯫ ꯏꯁ, ꯑꯩꯅ ꯃꯔꯣꯟ ꯑꯃ ꯀꯣꯛꯀꯁꯦ ꯍꯥꯒꯠꯆꯕꯅ ꯂꯣꯏꯔꯦ꯫ ꯑꯩꯗꯨꯝ ꯑꯃꯨꯛꯇ ꯂꯨꯖꯗꯨꯅ ꯌꯦꯡꯉꯨꯒꯦ꯫ ꯑꯩꯁꯦ ꯀꯣꯂꯦꯖꯁꯨ ꯆꯠꯀꯗꯕꯅꯤ ꯇꯧꯔꯤꯕꯁꯦ꯫ ꯆꯥꯛꯁꯨ ꯂꯣꯏꯔꯕꯅꯤꯅ ꯏꯃꯥꯅ ꯉꯁꯥꯏ ꯂꯩꯔꯛꯄ ꯁꯝꯄꯨꯗꯣ ꯇꯧꯔꯒ ꯀꯣꯛꯁꯦ ꯑꯃꯨꯛꯇ ꯂꯨꯖꯊꯣꯛꯂꯨꯈꯤꯒꯦ꯫ ꯍꯩꯃꯥ, ꯁꯤꯗꯒꯤ ꯁꯝꯄꯨꯗꯨꯗꯤ ꯀꯅꯥꯅ ꯄꯨꯈ꯭ꯔꯕ? ꯂꯩꯔꯝꯗ꯭ꯔꯦꯅꯦ ꯇꯧꯔꯤꯁꯤꯕꯣ꯫ ꯑꯩꯈꯣꯏ ꯆꯜꯅꯀ ꯂꯨꯖꯒꯦ ꯀꯥꯏꯅꯒ ꯄꯨꯁꯟꯈꯤꯕ ꯖꯥꯠꯂꯅꯦ? ꯑꯩ ꯑꯃꯨꯛꯇ ꯌꯦꯡꯂꯨꯈꯤꯒꯦ꯫ ꯏꯆꯜ, ꯅꯪ ꯏꯆꯦꯒꯤ ꯇꯦꯕꯜꯗꯒꯤꯒ ꯁꯝꯄꯨ ꯑꯃꯒ ꯄꯨꯁꯟꯕ꯭ꯔꯣ ꯑꯗꯨꯗ? ꯄꯨꯁꯜꯂꯦ ꯏꯆꯦ, ꯀꯩꯗꯧꯔꯒꯦ? ꯀꯩꯁꯨ ꯇꯧꯗꯦꯗ, ꯂꯩꯔꯝꯗꯕꯗꯨꯗ ꯍꯪꯕꯅꯦ꯫ ꯅꯪꯕꯨ ꯀꯌꯥꯝ ꯋꯥꯠꯂꯤꯒꯦ? ꯂꯣꯏꯗꯣꯔꯦ ꯏꯆꯦ, ꯀꯩꯗꯧꯔꯒꯦ? ꯌꯥꯝ ꯉꯥꯏꯉꯝꯗ꯭ꯔꯕꯣ? ꯑꯗꯨꯒꯤ ꯅꯠꯇꯦꯗ, ꯏꯆꯦꯗꯤꯅꯦ ꯀꯣꯂꯦꯖ ꯆꯠꯇꯣꯏꯅꯤꯅ ꯊꯦꯡꯈ꯭ꯔꯦꯅ ꯇꯧꯕꯅꯤ꯫ ꯏꯆꯦꯁꯨ ꯀꯣꯛꯁꯦ ꯑꯃꯨꯛꯇ ꯂꯨꯖꯒꯦ ꯇꯧꯕ, ꯑꯗꯨꯒꯤ ꯍꯪꯕꯅꯤ꯫ ꯐꯔꯦ, ꯅꯪ ꯂꯣꯏꯁꯜꯂꯛꯑꯣ꯫ ꯏꯃꯥ! ꯀꯔꯤꯅꯣ? ꯀꯔꯤꯅꯣ ꯑꯩꯅ ꯇꯧꯔꯤꯕꯁꯤꯕꯨ? ꯑꯩꯗꯤ ꯃꯥꯡꯖꯔꯦꯗꯅ꯫ ꯀꯔꯤꯅꯣ ꯑꯩꯅ ꯍꯧꯖꯤꯛ ꯇꯧꯒꯗꯣꯏꯕꯁꯤꯕꯨ? ꯑꯩ ꯀꯔꯤꯅꯣꯕ ꯇꯧꯔꯤꯕꯁꯤꯕꯨ? ꯏꯕꯦꯝꯃ, ꯀꯩꯗꯧꯔꯕꯒꯦ? ꯊꯣꯡ ꯑꯝꯇ ꯍꯥꯡꯉꯣ꯫ ꯏꯆꯦꯅ ꯀꯧꯔꯤꯁꯤ ꯇꯥꯕ꯭ꯔꯣ ꯅꯪꯕꯨ? ꯀꯩꯗꯧꯔꯒꯦ ꯍꯥꯏꯕꯅꯤꯅꯦ? ꯊꯣꯡꯁꯦ ꯑꯃꯨꯛꯇ ꯍꯥꯡꯉꯨꯁꯦ꯫ ꯀꯔꯤꯅꯣ ꯇꯧꯔꯤꯕꯁꯤꯕꯨ? ꯏꯆꯦ, ꯑꯩ ꯂꯣꯏꯔꯦꯗꯅ꯫ ꯀꯔꯤꯅꯣ ꯑꯩꯅ ꯇꯧꯗꯣꯏꯁꯤꯕꯨ? ꯁꯦꯕ, ꯑꯗꯣ ꯏꯆꯦꯅ ꯍꯥꯏꯁꯤ ꯇꯥꯔꯗꯤ ꯊꯣꯡꯁꯦ ꯑꯃꯨꯛꯇ ꯍꯥꯟꯅ ꯍꯥꯡꯉꯣꯕ꯫ ꯅꯪꯕꯨ ꯀꯔꯤ ꯇꯧꯔꯕꯒꯦ? ꯍꯩꯃꯥ, ꯏꯆꯟ, ꯀꯔꯤ ꯃꯇꯧꯅꯣ ꯇꯧꯔꯤꯕ ꯑꯗꯨꯗꯤ? ꯀꯔꯤꯅꯣ ꯅꯪꯅ ꯇꯧꯔꯤꯕꯗꯨꯕꯣ? ꯏꯆꯦ, ꯏꯆꯦꯒꯤ ꯁꯝꯄꯨ ꯇꯦꯕꯜꯗ ꯂꯩꯔꯝꯕꯗꯣ, ꯑꯗꯨ ꯑꯩꯅ ꯑꯃꯨꯛꯇ ꯂꯨꯖꯒꯦ ꯍꯥꯏꯗꯨꯅ ꯄꯨꯁꯜꯂꯒ ꯂꯨꯖꯕꯅꯤ꯫ ꯑꯗꯨꯒ ꯂꯨꯖꯕ ꯂꯣꯏꯔꯒ ꯊꯥꯗꯣꯛꯄꯗ ꯁꯝꯗꯣ ꯂꯣꯏꯅ ꯀꯦꯟꯈ꯭ꯔꯦ, ꯏꯆꯦ꯫ ꯍꯩꯃꯥ, ꯀꯔꯤꯅꯣ ꯍꯥꯏꯔꯤꯕꯁꯤꯕꯣ? ꯁꯝꯄꯨꯗꯨꯗꯤ ꯏꯃꯥꯅ ꯑꯩꯒꯤꯅꯦ ꯍꯥꯏꯗꯨꯅ ꯂꯩꯔꯛꯄꯅꯤ꯫ ꯈꯪꯗꯦ, ꯏꯆꯦ, ꯏꯆꯦꯒꯤ ꯇꯦꯕꯜꯗ ꯂꯩꯔꯝꯃꯦ ꯍꯥꯏꯗꯨꯅ ꯑꯩꯅ ꯄꯨꯁꯜꯂꯒ ꯂꯨꯖꯕꯅꯤ, ꯑꯗꯨꯒ ꯊꯥꯗꯣꯛꯂꯒ ꯁꯨꯃꯥꯏꯅ ꯁꯝꯁꯦ ꯑꯃꯠꯇ ꯌꯥꯎꯔꯝꯗ꯭ꯔꯦ ꯏꯆꯦ꯫ ꯊꯣꯏꯕꯤ, ꯅꯆꯟꯅꯨꯄꯤꯅ ꯍꯥꯏꯔꯤꯕꯁꯤ ꯀꯔꯤꯅꯣ? ꯅꯪꯅ ꯁꯝꯄꯨ ꯑꯗꯨꯗ ꯀꯦꯃꯤꯀꯦꯜ ꯍꯥꯞꯆꯤꯜꯂꯒ ꯅꯆꯟꯅꯨꯄꯤ ꯑꯁꯤꯕꯨ ꯃꯥꯡꯅꯕ ꯁꯤꯜꯂꯤꯕ ꯅꯠꯇ꯭ꯔꯣ? ꯅꯠꯇꯦ, ꯅꯠꯇꯦ ꯄꯥꯕꯨꯡ, ꯁꯝꯄꯨꯗꯨꯗꯤ ꯑꯩꯅ ꯂꯩꯕ ꯅꯠꯇꯦ꯫ ꯏꯃꯥꯅ ꯑꯩꯒꯤꯅꯦ ꯍꯥꯏꯗꯨꯅ ꯉꯁꯥꯏ ꯂꯩꯔꯛꯄꯅꯤ ꯄꯥꯕꯨꯡ꯫ ꯑꯩꯅ ꯏꯅꯥꯎꯗ ꯑꯁꯨꯝꯅ ꯇꯧꯒꯗꯕ ꯅꯠꯇꯤꯌꯦ ꯄꯥꯕꯨꯡ꯫ ꯀꯔꯤꯅꯣ ꯊꯝꯕꯥꯜ, ꯅꯆꯥꯅꯨꯄꯤ ꯅꯪꯅ ꯍꯥꯏꯔꯤꯕꯁꯦ? ꯅꯪꯅ ꯀꯔꯤꯒꯤꯅꯣ ꯅꯆꯥꯅꯨꯄꯤ ꯑꯅꯤ ꯑꯁꯤꯕꯨ ꯃꯥꯟꯅꯕ ꯃꯤꯠꯌꯦꯡꯗ ꯌꯦꯡꯕ ꯉꯝꯗ꯭ꯔꯤꯕꯁꯤꯕꯨ? ꯅꯆꯥꯅꯨꯄꯤ ꯑꯍꯜ ꯑꯁꯤꯕꯨ ꯃꯥꯡꯅꯕ ꯁꯤꯟꯕꯗ ꯅꯪꯅ ꯂꯨꯅ ꯇꯧꯖꯔꯤꯕ ꯅꯆꯥꯅꯨꯄꯤ ꯑꯇꯣꯝꯕꯤ ꯑꯁꯤ ꯑꯣꯏꯅ ꯗꯁꯥ ꯇꯥꯔꯦꯗꯅ꯫ ꯃꯈꯣꯏ ꯄꯥꯕꯨꯡ, ꯑꯩ ꯌꯥꯝ ꯂꯥꯟꯈ꯭ꯔꯦ꯫ ꯑꯩꯕꯨ ꯑꯃꯨꯛꯇ ꯉꯥꯛꯄꯤꯌꯨ꯫ ꯊꯣꯏꯕꯤ, ꯏꯃꯥ ꯌꯥꯝ ꯂꯥꯟꯈ꯭ꯔꯦ꯫ ꯏꯃꯥꯕꯨ ꯑꯃꯨꯛꯇ ꯉꯥꯛꯄꯤꯌꯨ꯫ ꯏꯃꯥꯒꯤ ꯋꯥꯈꯜ ꯑꯁꯤ ꯌꯥꯝꯅ ꯊꯦꯜꯂꯨꯔꯦ꯫ ꯏꯆꯥ ꯑꯅꯤꯕꯨ ꯃꯥꯟꯅꯕ ꯃꯤꯠꯌꯦꯡꯗ ꯌꯦꯡꯕ ꯉꯝꯗ꯭ꯔꯕ ꯅꯃꯥ ꯑꯩꯗꯤ ꯉꯁꯤꯒꯤ ꯇꯥꯏꯕꯪ ꯑꯁꯤꯗ ꯍꯤꯡꯕꯒꯤ ꯀꯥꯟꯅꯗ꯭ꯔꯕꯅꯤ꯫ ꯏꯆꯥꯅ ꯉꯥꯛꯄꯤꯐꯝ ꯊꯣꯛꯇ꯭ꯔꯕ ꯅꯃꯥ ꯑꯩꯒꯤ ꯏꯔꯥꯜꯁꯦ ꯑꯃꯨꯛꯇꯗꯤ ꯉꯥꯛꯄꯤꯌꯨ ꯏꯕꯦꯝꯃ꯫ ꯏꯃꯥ, ꯑꯁꯨꯛ ꯀꯨꯏꯕ ꯃꯇꯝ ꯑꯁꯦ ꯏꯃꯥꯕꯨ ꯑꯩꯅ ꯍꯦꯛ ꯑꯩꯕꯨ ꯄꯣꯛꯆꯕ ꯏꯃꯥꯗꯨꯅꯤ ꯍꯥꯏꯗꯨꯅ ꯈꯟꯗꯨꯅ ꯂꯥꯛꯆꯕꯅꯤ꯫ ꯏꯃꯥꯅ ꯉꯥꯡꯂꯕꯁꯨ, ꯆꯩꯔꯕꯁꯨ, ꯁꯛꯂꯕꯁꯨ ꯏꯃꯥꯕꯨꯗꯤ ꯑꯩꯅ ꯋꯥꯔꯧꯕ, ꯁꯥꯎꯅꯤꯡꯕ ꯀꯔꯤꯁꯨ ꯂꯩꯈꯤꯗꯦ꯫ ꯑꯗꯨꯕꯨ ꯏꯃꯥꯅ ꯉꯁꯤ ꯅꯆꯥ ꯑꯩꯉꯣꯟꯗ ꯇꯧꯕꯤꯔꯝꯃꯤꯕꯁꯤꯗꯤ ꯅꯆꯥ ꯈꯤꯇꯪꯗꯤ ꯅꯨꯡꯉꯥꯏꯖꯗꯦ ꯏꯃꯥ꯫ ꯑꯗꯨꯕꯨ ꯑꯩꯅ ꯂꯥꯟꯗꯕꯃꯛ ꯑꯣꯏꯕꯅꯤꯅ ꯏꯁꯣꯔꯅ ꯑꯩꯕꯨꯗꯤ ꯀꯟꯕꯤꯔꯦ꯫ ꯑꯗꯨꯕꯨ ꯀꯔꯤꯁꯨ ꯈꯪꯖꯗ꯭ꯔꯕꯤ ꯏꯅꯥꯎꯅꯨꯄꯤ ꯑꯁꯤꯗ ꯑꯣꯏꯅ ꯗꯁꯥꯁꯦ ꯇꯥꯔꯦ ꯏꯃꯥ꯫ ꯏꯃꯥꯒꯤ ꯉꯥꯏꯍꯥꯛꯀꯤ ꯈꯟꯊꯍꯧꯗꯕ ꯋꯥꯈꯜꯗꯨꯅ꯫ ꯊꯣꯏꯕꯤ, ꯏꯆꯥꯅ ꯍꯥꯏꯔꯤꯕꯗꯣ ꯑꯆꯨꯝꯕ ꯉꯥꯛꯇꯅꯤ꯫ ꯅꯃꯥꯅ ꯄꯪꯂꯨꯕꯗꯒꯤ ꯊꯣꯛꯈꯤꯕ ꯉꯥꯛꯇꯅꯤ꯫ ꯏꯆꯥ ꯑꯅꯤꯕꯨ ꯃꯥꯟꯅꯕ ꯃꯤꯠꯌꯦꯡꯗ ꯌꯦꯡꯕ ꯉꯝꯃꯨꯗ꯭ꯔꯕ ꯑꯩꯁꯦ ꯑꯄꯪꯕꯤꯅꯤ꯫ ꯏꯆꯥꯅ ꯉꯁꯤꯗꯤ ꯅꯃꯥ ꯑꯩꯕꯨ ꯃꯤꯀꯞ ꯊꯣꯛꯍꯜꯂꯕꯅꯤ꯫ ꯏꯃꯥ, ꯅꯈꯣꯏꯒꯤ ꯅꯐꯝꯗ ꯌꯥꯝꯅ ꯂꯥꯟꯈ꯭ꯔꯦ꯫ ꯉꯁꯤ ꯍꯥꯏꯔꯤꯕ ꯅꯨꯃꯤꯠ ꯑꯁꯤꯗꯒꯤꯗꯤ ꯏꯃꯥ, ꯅꯈꯣꯏ ꯑꯅꯤꯕꯨ ꯍꯦꯛ ꯄꯣꯛꯆꯕ ꯏꯆꯥꯃꯛꯅꯤ ꯈꯜꯂꯒꯦ꯫ ꯑꯩꯒꯤ ꯏꯆꯥꯗꯪꯅ ꯏꯆꯥꯅꯤ ꯈꯜꯂꯨꯕ ꯑꯩꯁꯦ ꯑꯄꯪꯕꯤꯅꯤ, ꯑꯄꯪꯕꯤ꯫ ꯂꯥꯏꯅꯁꯨ ꯅꯃꯥ ꯑꯩꯕꯨꯗꯤ ꯀꯩꯗꯧꯅꯨꯡꯗ ꯉꯥꯛꯄꯤꯔꯣꯏ꯫ ꯑꯗꯨꯅ ꯏꯆꯥꯅ ꯉꯥꯛꯄꯤꯐꯝ ꯊꯣꯛꯇ꯭ꯔꯕ ꯅꯃꯥ ꯑꯩꯕꯨ ꯑꯃꯨꯛꯇꯗꯤ ꯉꯥꯛꯄꯤꯌꯨꯀꯣ ꯏꯕꯦꯝꯃ꯫ ꯏꯆꯦ, ꯏꯆꯦꯕꯨ ꯑꯩꯒꯤ ꯏꯆꯦ ꯑꯣꯏꯅ ꯐꯪꯖꯕꯁꯦ ꯌꯥꯝꯅ ꯆꯥꯎꯊꯣꯛꯆꯩ꯫ ꯏꯆꯦꯒꯨꯝꯕꯗꯤ ꯂꯝꯗꯝ ꯑꯁꯤꯗ ꯑꯇꯥꯡꯕꯅꯤ꯫ ꯑꯩꯒꯤ ꯄꯪꯂꯕꯤ ꯏꯃꯥꯅ ꯏꯆꯦꯗ ꯇꯧꯈꯤꯕ ꯃꯌꯥꯝꯗꯣ ꯉꯥꯛꯄꯤꯐꯝ ꯊꯣꯛꯇ꯭ꯔꯕ ꯑꯩꯒꯤ ꯏꯃꯥꯕꯨ ꯑꯃꯨꯛꯇ ꯉꯥꯛꯄꯤꯌꯨꯀꯣ ꯏꯆꯦ꯫ ꯉꯁꯤ ꯍꯥꯏꯔꯤꯕ ꯅꯨꯃꯤꯠ ꯑꯁꯤꯗꯒꯤ ꯑꯩꯈꯣꯏ ꯅꯨꯡꯁꯤ ꯆꯥꯟꯅꯅ ꯂꯩꯔꯁꯤꯀꯣ ꯏꯆꯦ꯫